ꯑꯁꯂꯥꯃꯨ ꯑꯂꯥꯏꯀꯨꯝ ꯕ꯭ꯔꯣ ꯃꯌꯥꯝ꯫ ꯕ꯭ꯔꯣ ꯃꯌꯥꯝ, ꯄꯥꯎ ꯍꯥꯏꯕꯁꯤꯁꯨ ꯌꯥꯝꯅ ꯈꯖꯤꯛꯇꯪ ꯁꯣꯏꯈ꯭ꯔꯗꯤ ꯑꯃꯨꯛꯀ ꯚꯤꯗꯤꯑꯣꯁꯦ ꯑꯃꯨꯛꯀ ꯍꯟꯗꯅ ꯅꯝꯃꯤꯕꯅꯤꯗꯣ꯫ ꯑꯗꯣ ꯉꯁꯤ ꯄꯥꯎꯁꯤ ꯂꯥꯛꯄꯗ ꯈꯖꯤꯛꯇꯪ ꯇꯞꯈ꯭ꯔꯦ, ꯋꯥꯔꯧꯕꯤꯕ ꯌꯥꯗꯦ꯫ 12:34 ꯌꯧꯈ꯭ꯔꯦ꯫ ꯑꯗꯣꯝꯗꯗꯤ ꯊꯕꯛ ꯀꯣꯝꯊꯔꯛꯄ ꯃꯇꯝꯅꯤ, ꯑꯩꯈꯣꯏꯗꯅꯕꯨ ꯍꯧꯖꯤꯛ ꯊꯕꯛꯁꯤ ꯆꯤꯟꯈꯠꯂꯛꯄ ꯃꯇꯝꯅꯤ꯫ ꯏꯔꯥꯟꯒꯤ ꯍꯧꯖꯤꯛꯀꯤ ꯂꯥꯔꯥꯖꯥꯅꯤ ꯍꯥꯏꯔꯤꯕ, ꯏꯔꯥꯟꯒꯤ ꯑꯥꯂꯤ ꯂꯥꯔꯥꯖꯥꯅꯤ, Secretary of Iran Supreme National Security Council ꯑꯁꯤ ꯑꯣꯃꯥꯟꯗ ꯆꯠꯂꯒ ꯑꯣꯃꯥꯟꯒꯤ ꯃꯤꯅꯤꯁꯇꯔ ꯁꯨꯜꯇꯥꯟ ꯕꯤꯟ ꯃꯨꯍꯝꯃꯗ ꯑꯜ ꯅꯨꯃꯥꯅꯤ ꯑꯁꯤꯒ ꯔꯣꯌꯦꯜ ꯑꯣꯐꯤꯁꯇ ꯋꯥꯔꯤ ꯁꯥꯟꯅꯕꯒꯤ ꯄꯥꯎ ꯈꯔ ꯑꯃꯁꯨ ꯑꯜ ꯃꯦꯍꯔ ꯅ꯭ꯌꯨꯁ ꯑꯦꯖꯦꯟꯁꯤꯗ ꯂꯥꯛꯏ꯫ ꯑꯁꯤꯅꯕꯨ ꯀꯝ ꯇꯧꯔꯒ ꯃꯈꯣꯏꯒꯤ ꯆꯥꯎꯈꯠꯄ ꯑꯃꯁꯨꯡ ꯔꯤꯖꯟ ꯑꯁꯤꯗ ꯏꯟꯇꯔꯅꯦꯁꯅꯦꯜ ꯗꯦꯕꯂꯞꯃꯦꯟ ꯑꯣꯏꯕ ꯑꯃꯁꯨꯡ ꯆꯥꯎꯈꯠꯄ ꯑꯗꯨꯒꯤ ꯃꯔꯝꯗꯅꯤ꯫ ꯀꯟꯇ꯭ꯔꯤ ꯑꯅꯤꯁꯤꯒꯤ ꯃꯔꯛꯇ, ꯏꯔꯥꯟ ꯑꯃꯁꯨꯡ ꯑꯣꯃꯥꯟꯒꯤ ꯃꯔꯛꯇ ꯀꯝ ꯇꯧꯔꯒ ꯆꯥꯎꯈꯠꯀꯅꯤ, ꯀꯝ ꯇꯧꯔꯒ ꯀꯔꯕꯥꯔ ꯇꯧꯅꯤ, ꯑꯗꯨꯒꯤ ꯃꯔꯝꯗꯅꯤ ꯋꯥꯔꯤ ꯁꯥꯟꯅꯗꯣꯏꯁꯦ꯫ ꯑꯁꯤꯒ ꯂꯣꯒꯦꯗ ꯑꯃꯦꯔꯤꯀꯥꯒꯤ ꯇꯔꯞꯇꯒꯤ ꯋꯥꯔꯅꯤꯡ ꯑꯃꯁꯨ ꯂꯥꯛꯏ, ꯑꯗꯨ ꯑꯩꯅ ꯑꯌꯨꯛꯀꯤ ꯄꯥꯎꯗꯁꯨ ꯍꯥꯏꯔꯝꯃꯝꯅꯤ꯫ ꯁ꯭ꯇ꯭ꯔꯦꯠ ꯑꯣꯐ ꯍꯥꯔꯃꯨꯁꯇ ꯑꯃꯦꯔꯤꯀꯥꯒꯤ ꯐꯣꯔꯁ ꯃꯈꯩ ꯏꯔꯥꯟꯒꯤ ꯏꯁꯤꯡꯒꯤ ꯕꯣꯔꯗꯔꯗꯒꯤ ꯂꯥꯞꯅ ꯂꯩꯌꯨ ꯁꯤꯅꯤ꯫ ꯑꯗꯨꯒ ꯏꯁꯤꯡꯒꯤ ꯕꯣꯔꯗꯔꯗꯨꯗ ꯀꯔꯤꯒꯨꯝꯕ ꯆꯪꯉꯨꯕ ꯇꯥꯔꯒꯁꯨ, ꯃꯅꯥꯛꯇ ꯂꯩꯕ ꯇꯥꯔꯒꯁꯨ, ꯏꯔꯥꯟꯒꯤ IRGCꯒꯤ ꯇꯔꯞꯇꯒꯤ, ꯏꯔꯥꯟꯒꯤ ꯅꯦꯚꯤꯒꯤ ꯇꯔꯞꯇꯒꯤ ꯘꯦꯔꯥꯎ ꯇꯧꯔꯒ ꯐꯥꯖꯜ ꯀꯣꯟꯖꯜꯂꯒ ꯇꯧꯔꯁꯨ, ꯑꯦꯛꯗꯝ ꯁꯥꯟꯇꯤꯗ ꯈꯨꯠꯁꯨ ꯈꯨꯠꯂꯥꯏ ꯁꯤꯖꯤꯟꯅꯗꯕꯤꯗ ꯑꯩꯈꯣꯏꯒꯤ ꯁꯦꯂꯦꯟꯗꯔ ꯇꯧꯕꯒꯤ ꯃꯑꯣꯡꯗ ꯃꯈꯣꯏꯒ ꯀꯣꯝꯄ꯭ꯔꯣꯃꯥꯏꯁ ꯇꯧꯁꯤꯅꯤ ꯍꯥꯏꯔꯤꯁꯦ꯫ ꯏꯔꯥꯟꯒꯤ ꯑꯦꯒꯦꯟꯁꯇ ꯑꯦꯛꯁꯟ ꯑꯃ ꯂꯧꯒꯅꯨ ꯁꯤꯅꯤ꯫ ꯁ꯭ꯇ꯭ꯔꯦꯠ ꯑꯣꯐ ꯍꯥꯔꯃꯨꯁꯁꯤꯗ ꯀꯔꯤꯒꯨꯝꯕ ꯏꯁꯤꯡꯒꯤ ꯂꯝꯕꯤꯁꯤꯗ ꯑꯃꯦꯔꯤꯀꯥꯒꯤ ꯐꯣꯔꯁꯅ ꯍꯦꯟꯖꯜꯂꯨꯕ ꯇꯥꯔꯒꯁꯨ, ꯑꯗꯨꯒꯤ ꯃꯇꯨꯡꯗ ꯏꯔꯥꯟꯅ ꯑꯦꯛꯁꯟ ꯂꯧꯔꯛꯄ ꯀꯥꯟꯗ ꯑꯃꯦꯔꯤꯀꯥꯒꯤ ꯍꯧꯖꯤꯛꯀꯤ ꯍꯦꯟꯖꯜꯂꯨꯕ ꯀꯥꯡꯂꯨꯞꯇꯣ ꯑꯗꯨ ꯏꯔꯥꯟꯒꯤ ꯑꯦꯒꯦꯟꯁꯇ ꯑꯦꯛꯁꯟ ꯂꯧꯅꯨ ꯁꯤꯅꯤ꯫ ꯀꯔꯤ ꯑꯣꯏꯒꯗꯧꯔꯤꯕꯅꯣ ꯃꯤꯗꯤꯜ ꯏꯁꯁꯤꯗ, ꯒ꯭ꯌꯥꯟ ꯑꯃ ꯇꯥꯗꯦ꯫ ꯀꯔꯤꯅꯣ ꯇꯧꯔꯤꯁꯦ? ꯁꯣꯝꯗꯅꯕꯨ ꯉꯔꯥꯡ ꯌꯨꯔꯦꯅꯤꯌꯝ ꯏꯟꯔꯤꯆꯃꯦꯟꯗꯨ ꯏꯔꯥꯟꯒꯤ ꯇꯔꯞꯇ ꯍꯥꯏꯔꯦ, 60%ꯒꯤ ꯃꯈꯥꯗ ꯂꯧꯊꯅꯤ ꯍꯥꯏꯅ ꯍꯧꯖꯤꯛꯅ ꯑꯃꯨꯛꯀ ꯅꯧꯅ ꯑꯞꯗꯦꯠ ꯑꯃ ꯂꯥꯛꯏ꯫ ꯌꯨꯔꯦꯅꯤꯌꯝ ꯏꯟꯔꯤꯆꯃꯦꯟ ꯇꯧꯕꯗꯨ ꯂꯣꯏꯅ ꯄꯤꯊꯣꯔꯛꯎ ꯁꯤꯅꯤ꯫ ꯑꯗꯨꯗꯤ ꯏꯔꯥꯟꯅ ꯁꯤꯔꯁꯨ ꯄꯤꯊꯣꯛꯂꯣꯏ ꯍꯥꯏꯈ꯭ꯔꯦ꯫ ꯑꯗꯨꯒ ꯇ꯭ꯋꯤꯇꯔꯗ ꯄꯥꯎ ꯑꯃꯒ, ꯑꯁꯤꯅ ꯀꯔꯤ ꯄꯥꯎꯅꯣ ꯍꯥꯏꯕꯗ, ꯑꯩꯈꯣꯏꯒꯤ ꯏꯔꯥꯟꯅ ꯊꯥ ꯑꯃꯗ ꯑꯩꯈꯣꯏꯒꯤ ꯃꯤꯁꯥꯏꯜ ꯑꯃꯁꯨꯡ ꯏꯔꯥꯟꯒꯤ ꯍꯥꯏꯄꯔꯁꯣꯅꯤꯛ ꯃꯤꯁꯥꯏꯜ ꯑꯣꯏꯒꯦꯔꯥ, ꯀ꯭ꯔꯨꯖ ꯃꯤꯁꯥꯏꯜ ꯑꯣꯏꯒꯦꯔꯥ, ꯑꯦꯅꯤ ꯃꯤꯁꯥꯏꯜ ꯑꯣꯏꯒꯦꯔꯥ, ꯊꯥ ꯑꯃꯗ ꯏꯔꯥꯟꯅ ꯄ꯭ꯔꯣꯗꯛ ꯇꯧꯔꯤꯁꯤ, ꯁꯦꯝ ꯁꯥꯔꯤꯁꯤ, ꯃꯁꯤ ꯏꯖꯔꯥꯌꯦꯜꯒꯤ ꯏꯟꯇꯦꯂꯤꯖꯦꯟꯁ ꯔꯤꯄꯣꯔꯠꯅꯤ ꯍꯥꯏꯀꯣ꯫ 300ꯀꯤ ꯃꯊꯛꯇꯅꯤ ꯊꯥ ꯑꯃꯗ ꯁꯥꯔꯤꯁꯦ꯫ ꯃꯗꯨ ꯆꯍꯤ ꯑꯃꯗ ꯁꯥꯔꯤꯁꯤ 3600 ꯑꯣꯏꯔꯕ꯭ꯔꯥ ꯃꯌꯥꯝ? ꯑꯗꯨꯃꯛꯅꯥꯕ ꯏꯔꯥꯟꯒꯤ ꯄ꯭ꯔꯣꯗꯛꯁꯦ꯫ ꯑꯁꯤꯒꯨꯝꯕ ꯏꯟꯇꯦꯂꯤꯖꯦꯟꯁ ꯔꯤꯄꯣꯔꯠꯁꯤ ꯐꯪꯕꯗꯒꯤꯅꯤ ꯏꯖꯔꯥꯌꯦꯜꯒꯤ ꯅꯦꯇꯟꯌꯥꯍꯨꯅ ꯍꯧꯖꯤꯛ ꯃꯊꯣꯡ ꯃꯔꯝ ꯅꯥꯏꯗ꯭ꯔꯤꯁꯦ꯫ ꯑꯗꯣ ꯍꯌꯦꯡ ꯌꯨꯝꯁꯀꯩꯁꯅꯤ, ꯍꯌꯦꯡꯁꯤ ꯅꯦꯇꯟꯌꯥꯍꯨ ꯑꯃꯦꯔꯤꯀꯥꯗ ꯆꯠꯂꯒ ꯋꯥꯔꯤ ꯁꯥꯟꯅꯕꯒꯤ ꯄꯥꯎ ꯑꯃꯁꯨ, ꯚꯤꯖꯤꯠ ꯇꯧꯕꯒꯤ ꯄꯥꯎ ꯑꯃꯁꯨ ꯂꯥꯛꯏ꯫ ꯑꯁꯤꯅꯕꯨ ꯚꯤꯖꯤꯠꯁꯤ ꯇꯧꯔꯒ ꯀꯝ ꯇꯧꯔꯒ ꯍꯧꯖꯤꯛꯀꯤ ꯅ꯭ꯌꯨꯀ꯭ꯂꯤꯌꯔ ꯗꯤꯜ ꯑꯣꯏꯒꯦꯔꯥ, ꯃꯤꯁꯥꯏꯜ ꯗꯤꯜ ꯑꯣꯏꯒꯦꯔꯥ, ꯀꯔꯤꯒꯨꯝꯕ ꯗꯤꯜꯁꯤ ꯑꯣꯏꯗꯕ ꯇꯥꯔꯗꯤ ꯑꯗꯨꯒꯤ ꯃꯇꯨꯡꯒꯤ ꯃꯈꯥ ꯇꯥꯕ ꯋꯥꯔꯤ ꯀꯝ ꯆꯠꯊꯅꯤ, ꯂꯥꯟ ꯇꯧꯅꯤꯔꯥ ꯇꯧꯔꯣꯏꯔꯥ, ꯑꯁꯤꯒꯤ ꯃꯇꯥꯡꯗ ꯅꯩꯅ ꯈꯣꯠꯅꯕꯒꯤ ꯐꯥꯗꯔꯒꯤ ꯃꯅꯥꯛꯇ ꯆꯠꯂꯤꯕꯅꯤ꯫ ꯃꯌꯥꯝ ꯈꯪꯉꯤꯗꯨꯅꯤꯗꯣ, ꯐꯥꯗꯔꯅꯤ ꯃꯄꯥꯅꯥꯕ꯫ ꯑꯗꯨꯒꯤ ꯃꯅꯥꯛꯇ ꯆꯠꯂꯤꯕꯅꯤ, ꯄꯕꯥ ꯀꯝ ꯇꯧꯁꯤꯒꯤ, ꯏꯔꯥꯟꯅꯗꯤ ꯁꯨꯝ ꯁꯨꯝ ꯁꯥꯔꯤ, ꯁꯨꯝ ꯁꯨꯝ ꯇꯧꯔꯤ ꯍꯥꯏꯕꯗꯣ ꯑꯗꯨ ꯇꯥꯅꯕ ꯆꯠꯂꯤꯕꯅꯦꯕ꯫ ꯆꯠꯆꯅꯤ꯫ ꯖꯣ ꯚꯤ ꯍꯣ, ꯏꯔꯥꯟ ꯍꯧꯖꯤꯛ ꯃꯁꯥꯃꯛꯀꯤ ꯀꯦꯄꯥꯁꯤꯇꯤꯅ, ꯃꯁꯥꯃꯛꯀꯤ ꯀꯩꯅꯣꯝꯅ, ꯃꯗꯩꯗꯤ ꯁꯣꯝꯗꯅ ꯑꯃꯨꯛꯀ ꯑꯜ ꯃꯍꯦꯔꯗ ꯍꯥꯏꯔꯤ, ꯏꯔꯥꯟꯒꯤ ꯇꯔꯞꯇꯒꯤ ꯑꯦꯛꯁꯟ ꯂꯧꯒꯗꯧꯔꯤꯁꯦ, ꯏꯔꯥꯟꯒꯤ ꯏꯌꯥꯔ ꯐꯣꯔꯁ, ꯏꯔꯥꯟꯒꯤ ꯑꯥꯔꯃꯤ, ꯏꯔꯥꯟꯒꯤ ꯏꯌꯥꯔ ꯐꯣꯔꯁꯁꯦ ꯄꯨꯔꯥ ꯂꯣꯏꯅꯃꯛꯇ ꯍꯦꯟꯅ ꯂꯦꯚꯦꯜ ꯋꯥꯡꯕꯗ ꯂꯩꯔꯤꯕꯅꯤ ꯁꯤꯅꯤ ꯍꯧꯖꯤꯛꯇ꯫ ꯃꯃꯥꯡꯉꯩꯒꯤ 12 ꯗꯦꯖ ꯋꯥꯔꯗ, 12 ꯗꯦꯖ ꯋꯥꯔꯗꯒꯤ ꯑꯗꯨꯒꯤ ꯃꯃꯥꯡꯗ ꯏꯔꯥꯟꯒ ꯑꯇꯩ ꯑꯇꯩꯒꯤ ꯂꯥꯟ ꯇꯧꯅꯈꯤꯕ ꯑꯁꯤꯗꯒꯤ ꯏꯔꯥꯟꯁꯤ ꯌꯥꯝꯅ ꯑꯦꯛꯁꯄꯤꯔꯤꯌꯦꯟꯁ ꯑꯣꯏꯔꯦ꯫ ꯑꯗꯨꯅ ꯍꯟꯗꯛꯀꯤ ꯀꯔꯤꯒꯨꯝꯕ ꯏꯖꯔꯥꯌꯦꯜ ꯑꯃꯁꯨꯡ ꯑꯃꯦꯔꯤꯀꯥꯒꯤ ꯇꯔꯞꯇꯒꯤ ꯁ꯭ꯇ꯭ꯔꯥꯏꯛ ꯑꯦꯇꯦꯛ ꯇꯧꯔꯛꯄ ꯇꯥꯔꯗꯤ ꯏꯔꯥꯟꯒꯤ ꯏꯌꯥꯔ ꯐꯣꯔꯁꯀꯤ ꯇꯔꯞꯇꯒꯤ ꯖꯋꯥꯕ ꯄꯤꯅꯤ ꯁꯤꯅꯤ꯫ ꯑꯗꯨꯒ ꯑꯦꯅꯤ ꯑꯦꯅꯤꯃꯤ ꯃꯤꯁꯇꯦꯛ ꯇꯧꯗꯅ ꯐꯥꯎꯕ ꯏꯔꯥꯟꯒꯤ ꯃꯊꯛꯇ ꯑꯦꯇꯦꯛ ꯇꯧꯔꯛꯄ ꯇꯥꯔꯒꯗꯤ ꯑꯗꯨꯒꯤ full response, unlimited strike, unlimited attack ꯏꯔꯥꯟꯒꯤ ꯇꯔꯞꯇꯒꯤ ꯐꯪꯒꯅꯤ ꯁꯤꯅꯤ꯫ ꯑꯦꯛꯗꯝ ꯅꯣ ꯂꯤꯃꯤꯠꯇ, ꯂꯤꯃꯤꯠ ꯌꯥꯎꯗꯕꯤ꯫ ꯏꯔꯥꯟꯒꯤ ꯍꯧꯖꯤꯛꯀꯤ ꯀꯃꯥꯟꯗꯔ ꯀꯅꯥꯅꯣ ꯍꯥꯏꯔꯤꯁꯦ? ꯏꯔꯥꯟꯒꯤ, ꯃꯁꯤꯁꯨ ꯑꯩ ꯄꯥꯔꯛꯀꯦ꯫ ꯁꯦꯀꯦꯟ ꯑꯃꯇ ꯉꯥꯏꯁꯦ ꯃꯌꯥꯝ꯫ ꯏꯔꯥꯟꯒꯤ ꯃꯦꯖꯣꯔ ꯖꯦꯅꯔꯦꯜ ꯑꯃꯤꯔ ꯍꯥꯠꯃꯤꯅ ꯍꯥꯏꯔꯤꯁꯦ, Chief of the Iranian Army, ꯑꯁꯤꯅ ꯍꯥꯏꯔꯤꯁꯦ, ꯀꯔꯤꯒꯨꯝꯕ ꯃꯤꯁꯇꯦꯛꯇ ꯐꯥꯎ, ꯁꯤꯁꯨ ꯃꯦꯍꯔ ꯅ꯭ꯌꯨꯁ ꯑꯦꯖꯦꯟꯁꯤꯗꯒꯤꯅꯤ꯫ ꯑꯃꯤꯔ ꯍꯥꯠꯃꯤꯅ ꯍꯥꯏꯔꯤꯁꯤ, ꯀꯔꯤꯒꯨꯝꯕ ꯏꯁꯂꯥꯃꯤꯛ ꯔꯤꯄꯕ꯭ꯂꯤꯛ ꯑꯣꯐ ꯏꯔꯥꯟ ꯑꯁꯤꯒꯤ ꯃꯊꯛꯇ ꯀꯔꯤꯒꯨꯝꯕ ꯃꯤꯁꯇꯦꯛꯇ ꯐꯥꯎꯕ ꯃꯔꯨ ꯑꯃ ꯇꯥꯔꯛꯄ ꯇꯥꯔꯗꯤ, ꯑꯗꯨꯒꯤ ꯐꯨꯜ ꯔꯦꯁꯄꯣꯟꯁ, ꯐꯨꯜ ꯄꯋꯥꯔꯗ ꯑꯟꯂꯤꯃꯤꯇꯦꯠ ꯁ꯭ꯇ꯭ꯔꯥꯏꯛ, ꯑꯦꯅꯤ ꯃꯐꯝ, ꯏꯖꯔꯥꯌꯦꯜ ꯑꯣꯏꯒꯦꯔꯥ, ꯑꯃꯦꯔꯤꯀꯥ ꯑꯣꯏꯒꯦꯔꯥ, ꯑꯃꯦꯔꯤꯀꯥꯒꯤ ꯕꯦꯁ ꯑꯣꯏꯒꯦꯔꯥ, ꯑꯁꯤ ꯍꯧꯖꯤꯛꯀꯤ ꯔꯤꯄꯣꯔꯠꯅꯤ ꯃꯦꯍꯔ ꯅ꯭ꯌꯨꯁ ꯑꯦꯖꯦꯟꯁꯤꯒꯤ ꯇꯔꯞꯇꯒꯤ꯫ ꯑꯗꯨꯗꯩꯗꯤ ꯒꯥꯖꯥꯗ ꯏꯖꯔꯥꯌꯦꯜꯒꯤ ꯇꯔꯞꯇꯒꯤ ꯁ꯭ꯇ꯭ꯔꯥꯏꯛ ꯑꯃꯨꯛꯀ ꯇꯧꯏ꯫ ꯒꯥꯖꯥꯒꯤ ꯃꯈꯣꯏꯒꯤ ꯔꯦꯁꯤꯗꯦꯟꯇꯦꯜ ꯕꯤꯜꯗꯤꯡ ꯑꯃꯈꯛꯇ ꯃꯤꯑꯣꯏ ꯃꯔꯤ ꯁꯍꯤꯗ ꯑꯣꯏꯕꯒꯤ ꯄꯥꯎꯅꯤ꯫ ꯑꯗꯨꯒ ꯔꯥꯐꯥ ꯀ꯭ꯔꯣꯁꯤꯡꯗ ꯍꯧꯖꯤꯛ ꯌꯥꯝ ꯁꯥꯊꯤꯅ ꯚꯤꯔꯅꯤ꯫ ꯃꯈꯣꯏꯒꯤ ꯆꯦ ꯆꯥꯡ ꯑꯃ ꯑꯃ, ID card ꯑꯃ ꯑꯃ ꯇꯧꯔꯒ ꯍꯧꯖꯤꯛ ꯐꯥꯎꯕꯗ ꯇꯔꯨꯛ ꯁꯨꯕ ꯀꯩꯅꯣꯝꯅꯤꯀꯣ, ꯒꯥꯖꯥ ꯆꯪꯂꯛꯄꯒꯤ꯫ ꯑꯁꯤꯗ ꯃꯤ 40ꯔꯣꯝ ꯆꯪꯂꯛꯄꯒꯤ ꯄꯥꯎꯅꯤ ꯒꯥꯖꯥꯁꯤꯗ, ꯒꯥꯖꯥ ꯔꯥꯐꯥ ꯀ꯭ꯔꯣꯁꯤꯡꯁꯤꯗ, ꯃꯁꯔꯒꯤ ꯇꯔꯞꯇꯒꯤ ꯐꯤꯂꯤꯁꯇꯤꯟꯗ ꯆꯪꯁꯤꯜꯂꯛꯏꯁꯦ, ꯒꯥꯖꯥꯗ ꯆꯪꯁꯤꯜꯂꯛꯏꯁꯦ꯫ ꯑꯗꯨꯗꯩꯗꯤ ꯑꯇꯩ ꯑꯇꯩꯁꯨ ꯄꯥꯎ ꯃꯆꯥ ꯃꯆꯥ ꯑꯞꯗꯦꯠ ꯑꯃ ꯂꯩꯔꯦ꯫ ꯑꯃꯦꯔꯤꯀꯥꯒꯤ ꯇꯔꯞꯇꯒꯤꯁꯨ ꯍꯥꯏꯈ꯭ꯔꯦ, ꯍꯧꯖꯤꯛꯀꯤ ꯋꯦꯁ ꯕꯦꯡꯛ ꯏꯖꯔꯥꯌꯦꯜꯅ ꯂꯧꯁꯤꯟꯕꯒꯤ ꯈꯣꯠꯆꯤꯟꯕꯒꯤ ꯍꯥꯏꯔꯤꯁꯤꯁꯨ ꯑꯃꯦꯔꯤꯀꯥꯒꯤ ꯇꯔꯞꯇꯒꯤ ꯍꯥꯏꯔꯤꯁꯤꯅꯕꯨ ꯑꯗꯨꯒꯨꯝꯕ ꯁ꯭ꯇꯦꯞꯇꯨ ꯂꯧꯔꯨꯕ ꯇꯥꯔꯒꯗꯤ ꯔꯤꯖꯟꯁꯤꯗ ꯑꯔꯣꯏ ꯍꯦꯟꯅ, ꯒꯥꯖꯥꯁꯤꯗ ꯑꯔꯣꯏ ꯍꯦꯟꯅ ꯃꯩꯁꯦ ꯍꯧꯔꯛꯀꯅꯤ ꯁꯤꯅꯤ꯫ ꯑꯗꯨꯅ ꯑꯗꯨꯒꯨꯝꯕꯗꯣ ꯑꯃꯦꯔꯤꯀꯥ ꯁꯄꯣꯔꯠ ꯇꯧꯈꯤꯗꯦ ꯍꯧꯖꯤꯛꯀꯤ ꯏꯖꯔꯥꯌꯦꯜꯒꯤ ꯇꯔꯞꯇꯒꯤ ꯃꯈꯣꯏꯒꯤ ꯀꯦꯕꯤꯅꯦꯠꯇ ꯄꯥꯁ ꯇꯧꯕꯗ꯫ ꯑꯗꯨ ꯑꯗꯨꯝ ꯇꯧꯁꯟꯅꯗ꯭ꯔꯤꯕꯅꯤ, ꯑꯂꯣꯏꯕꯗ ꯑꯣꯏꯈꯤꯗꯧꯔꯤꯕꯅꯤ꯫ ꯃꯗꯨꯗꯩꯗꯤ ꯁꯣꯝꯗꯅꯕꯨ ꯏꯟꯗꯣꯅꯦꯁꯤꯌꯥꯗꯒꯤ ꯄꯥꯎ ꯑꯃ ꯂꯥꯛꯏ꯫ ꯏꯟꯗꯣꯅꯦꯁꯤꯌꯥꯒꯤ ꯒꯥꯖꯥ ꯄꯤꯁ, ꯍꯧꯖꯤꯛꯀꯤ ꯒꯥꯖꯥꯁꯤꯗ ꯍꯧꯖꯤꯛ ꯅꯧꯅ ꯑꯃꯨꯛꯀ ꯃꯈꯣꯏꯒꯤ ꯑꯍꯨꯝꯁꯨꯕ ꯁ꯭ꯇꯦꯞ, ꯃꯥꯗ꯭ꯔꯦ ꯃꯔꯤꯁꯨꯕ ꯁ꯭ꯇꯦꯞꯇ ꯒꯥꯖꯥꯗ ꯃꯈꯣꯏꯒꯤ ꯄꯤꯁ ꯇꯤꯝ ꯑꯥꯔꯃꯤ ꯂꯥꯛꯀꯗꯧꯔꯤꯗꯣ, ꯑꯗꯨꯗ ꯏꯟꯗꯣꯅꯦꯁꯤꯌꯥꯒꯤ ꯇꯔꯞꯇꯒꯤ 8000 ꯑꯗꯨꯃꯨꯛ ꯑꯥꯔꯃꯤ ꯗꯤꯄ꯭ꯂꯣꯏ ꯇꯧꯕꯒꯤ ꯋꯥꯅꯤ, ꯌꯥꯅꯕ ꯇꯥꯔꯒꯗꯤ ꯒꯥꯖꯥꯁꯤꯗ꯫ ꯑꯗꯨ ꯄꯨꯝꯅꯃꯛꯇꯨ ꯒꯥꯖꯥꯁꯤꯗ ꯆꯪꯂꯛꯂꯒ ꯒꯥꯖꯥꯒꯤ ꯂꯝꯕꯤ ꯂꯇꯥꯡ ꯁꯦꯝꯕ, ꯃꯥꯗ꯭ꯔꯦꯗꯤ ꯍꯣꯁꯄꯤꯇꯥꯜ ꯂꯥꯌꯦꯡ ꯈꯣꯠꯌꯦꯡꯕ, ꯃꯥꯗ꯭ꯔꯦ ꯒꯥꯖꯥꯁꯤ ꯁꯦꯝꯒꯠ ꯁꯥꯒꯠꯄ, ꯑꯁꯤꯒꯨꯝꯕꯩꯗꯃꯛꯇ ꯌꯥꯝ ꯁꯥꯊꯤꯅ ꯃꯇꯦꯡ ꯇꯧꯕꯒꯤ ꯄꯥꯎ ꯑꯃꯁꯨ ꯂꯥꯛꯏ ꯏꯟꯗꯣꯅꯦꯁꯤꯌꯥꯒꯤ ꯇꯔꯞꯇꯒꯤ꯫ ꯃꯈꯣꯏꯒꯤ ꯃꯗꯨꯒꯨꯝꯕ ꯆꯦ, ꯑꯗꯨꯒꯨꯝꯕ ꯊꯧꯔꯝꯗꯨꯒꯤꯁꯨ ꯆꯦ ꯆꯥꯡꯗꯨꯁꯨ ꯇꯦꯕꯜꯗ ꯂꯩ꯫ ꯑꯗꯨ ꯀꯔꯤ ꯍꯥꯏꯕꯗꯤ ꯅꯥꯀꯜ ꯑꯅꯤꯃꯛꯇꯤ ꯁꯣꯝꯗꯒꯤꯁꯨ ꯑꯣꯔꯗꯔꯗꯨ ꯂꯥꯛꯇ꯭ꯔꯤꯕꯅꯤꯅ, ꯏꯖꯔꯥꯌꯦꯜꯒꯤ ꯇꯔꯞꯇꯒꯤ, ꯒꯥꯖꯥꯒꯤ ꯇꯔꯞꯇꯒꯤ, ꯑꯃꯦꯔꯤꯀꯥꯒꯤ ꯇꯔꯞꯇꯒꯤ, ꯑꯗꯩ ꯃꯤꯗꯜ ꯏꯁꯇ ꯂꯩꯔꯤꯕ ꯏꯁꯂꯥꯃꯤꯛ ꯀꯟꯇ꯭ꯔꯤ ꯃꯈꯩꯁꯤꯒꯤ ꯇꯔꯞꯇꯒꯤ ꯁꯨꯝ ꯁꯨꯝ ꯇꯧꯗꯨꯅ ꯄꯤꯁ ꯑꯥꯔꯃꯤ ꯑꯗꯨ ꯃꯈꯩꯗꯨ ꯆꯪꯍꯜꯂꯣ, ꯑꯗꯨ ꯃꯈꯩꯗꯨ ꯗꯤꯄ꯭ꯂꯣꯏ ꯇꯧꯔꯣ ꯍꯥꯏꯕꯗꯨ ꯂꯥꯛꯇ꯭ꯔꯤꯕꯅꯤꯅ ꯑꯗꯨꯒꯨꯝꯕ ꯃꯈꯣꯏꯁꯨ ꯉꯥꯏꯔꯤꯁꯤꯅꯤ꯫ ꯑꯗꯣ ꯍꯧꯖꯤꯛ ꯑꯃꯨꯛꯀ ꯒꯥꯖꯥꯁꯤ ꯅꯧꯅ ꯁꯦꯝꯒꯠ ꯁꯥꯒꯠꯄꯒꯤ ꯑꯗꯨꯒꯨꯝꯕꯒꯤ ꯃꯤꯇꯤꯡꯁꯨ ꯆꯥꯎꯅ ꯆꯥꯎꯅ ꯀꯧꯅꯕ ꯌꯥꯎꯅꯔꯤ꯫ ꯅ꯭ꯌꯨ ꯌꯣꯔꯛꯇ ꯑꯣꯏꯒꯦꯔꯥ, ꯗꯨꯕꯩꯗ ꯑꯣꯏꯒꯦꯔꯥ, ꯃꯐꯝ ꯃꯐꯝꯗ꯫ ꯑꯗꯨ ꯀꯔꯤ ꯑꯣꯏꯕꯅꯣ ꯒꯥꯖꯥꯁꯤꯒꯤꯗꯤ ꯑꯗꯨꯝ ꯇꯧꯅꯔꯤꯁꯤꯅꯤ ꯒꯥꯖꯥꯁꯤꯒꯤꯗꯤ꯫ ꯒꯥꯖꯥꯁꯤꯒꯤ ꯃꯔꯝꯗ ꯋꯥ ꯌꯥꯝ ꯉꯥꯡꯉꯦ ꯀꯥꯟꯗꯦ, ꯁꯦꯡꯅ ꯍꯥꯏꯕꯗ꯫ ꯑꯗꯨ ꯒꯥꯖꯥꯗ ꯍꯧꯖꯤꯛ ꯁꯤꯕꯁꯤ ꯀꯩꯅꯣꯝ ꯁꯨꯈ꯭ꯔꯦ, 72,000 ꯒꯥꯖꯥꯗ꯫ ꯑꯁꯤꯅꯕꯨ ꯒꯥꯖꯥꯒꯤ ꯍꯦꯜꯊ ꯃꯤꯅꯤꯁꯇ꯭ꯔꯤꯒꯤ ꯇꯔꯞꯇꯒꯤ ꯑꯞꯗꯦꯠꯁꯤ ꯂꯥꯛꯏꯕꯅꯤ꯫ 72,000, 72K ꯒꯥꯖꯥꯗ ꯍꯧꯖꯤꯛꯇ ꯑꯄꯨꯟꯕꯗ ꯁꯍꯤꯗ ꯑꯣꯏꯔꯤꯁꯦ 72,027꯫ ꯁꯤꯅꯕꯨ ꯑꯩꯈꯣꯏꯒꯤ ꯑꯣꯛꯇꯣꯕꯔ 7ꯗꯒꯤ, 7 ꯑꯣꯛꯇꯣꯕꯔꯗꯒꯤ꯫ ꯑꯗꯩ ꯑꯁꯣꯛꯄꯅꯕꯨ 1,71,651꯫ ꯑꯁꯤ ꯄꯨꯝꯅꯃꯛꯁꯦ ꯒꯥꯖꯥꯗ ꯑꯁꯣꯛꯄ ꯑꯃꯁꯨꯡ ꯑꯁꯤꯕꯅꯤ꯫ ꯑꯗꯣ ꯍꯧꯖꯤꯛꯀꯤ ꯄꯥꯎꯁꯤ ꯏꯆꯤꯟ ꯏꯅꯥꯎ ꯃꯌꯥꯝ ꯁ꯭ꯋꯥꯏꯁꯤꯗ ꯂꯣꯏꯖꯔꯦ꯫ ꯃꯈꯥꯒꯤ ꯑꯞꯗꯦꯠꯁꯤ ꯌꯥꯝꯅ ꯇꯣꯏꯅ ꯂꯥꯛꯇ꯭ꯔꯦ꯫ ꯑꯞꯗꯦꯠꯁꯦ ꯐꯖ ꯐꯖꯕ ꯄꯥꯎ, ꯌꯥꯝꯅ ꯏꯝꯄꯣꯔꯇꯦꯟ ꯑꯣꯏꯕ, ꯕ꯭ꯔꯦꯀꯤꯡ ꯑꯣꯏꯕ ꯄꯥꯎꯗꯨ ꯂꯥꯛꯑꯗꯤ ꯑꯩꯈꯣꯏꯁꯨ ꯄꯤꯅꯤꯡꯉꯤꯕꯅꯤ, ꯃꯌꯥꯝꯕꯨ ꯇꯥꯍꯟꯅꯤꯡꯉꯤꯕꯅꯤ꯫ ꯑꯗꯨ ꯑꯗꯨꯛ ꯌꯥꯝꯅ ꯂꯥꯛꯇꯦ꯫ ꯕꯁ ꯏꯔꯥꯟ ꯑꯃꯁꯨꯡ ꯏꯖꯔꯥꯌꯦꯜ ꯑꯃꯁꯨꯡ ꯑꯃꯦꯔꯤꯀꯥ ꯕꯁ ꯑꯩꯈꯣꯏꯒꯤ ꯙꯝꯀꯤ ꯇꯧꯅꯕꯗ, ꯅꯪꯅ ꯁꯨꯝ ꯇꯧꯔꯗꯤ ꯑꯩꯅ ꯁꯨꯝ ꯇꯧꯔꯛꯀꯅꯤ, ꯅꯪꯅ ꯁꯨꯝ ꯇꯧꯔꯗꯤ ꯑꯗꯨꯝ ꯇꯧꯔꯛꯀꯅꯤ꯫ ꯑꯂꯣꯏꯕꯤꯗ ꯄꯤꯁ ꯑꯣꯏꯈꯤꯕ ꯅꯍꯣꯏ, ꯑꯂꯣꯏꯕꯤꯗ ꯋꯥꯔ ꯑꯣꯏꯈꯤꯕ ꯑꯗꯨ ꯑꯣꯏꯒꯗꯧꯔꯤꯕꯅꯤ ꯁꯣꯏꯗꯃꯛꯀꯤ꯫ ꯁꯤ ꯍꯥꯏꯔꯒ ꯂꯣꯏꯖꯔꯦ꯫ ꯑꯁꯂꯥꯃꯨ ꯑꯂꯥꯏꯀꯨꯝ꯫